Amaramda ngasi school gi ꯃꯍꯩꯔꯣꯏꯁꯤꯡꯅ ꯐꯤꯖꯝ ꯍꯦꯃꯟꯖꯤꯠ ꯑꯃꯁꯨꯡ ꯍꯤꯖꯝ ꯂꯤꯟꯊꯣꯏꯉꯥꯝꯕꯤ ꯍꯥꯠꯈꯤꯕꯕꯨ ꯌꯥꯅꯤꯡꯗꯕ ꯐꯣꯡꯗꯣꯛꯇꯨꯅ ꯈꯣꯡꯖꯪ ꯆꯪꯁꯤꯟꯕꯗ ꯁ꯭ꯇꯦꯠ ꯄꯨꯂꯤꯁ ꯑꯃꯗꯤ RAFꯅ ꯆꯔꯒ ꯁꯦꯜ ꯑꯃꯗꯤ ꯃꯣꯛ ꯕꯣꯝ ꯀꯌꯥ ꯃꯍꯩꯔꯣꯏꯁꯤꯡꯗ ꯑꯇꯝꯅꯅ ꯀꯥꯞꯁꯤꯟꯗꯨꯅ ꯃꯍꯩꯔꯣꯏ ꯃꯌꯥꯝ ꯑꯃꯕꯨ ꯑꯁꯣꯛ ꯑꯄꯟ ꯅꯪꯍꯟꯈꯤꯕ ꯊꯧꯑꯣꯡ ꯑꯃꯗꯤ ꯃꯤꯍꯥꯠ ꯑꯗꯨꯕꯨ ꯌꯥꯅꯤꯡꯗꯕ ꯐꯣꯡꯗꯣꯛꯇꯨꯅ ꯃꯅꯤꯄꯨꯔ ꯌꯨꯅꯤꯚꯔꯁꯤꯇꯤꯒꯤ ꯃꯁꯤꯡ ꯌꯥꯝꯂꯕ ꯃꯍꯩꯔꯣꯏꯁꯤꯡꯅ ꯉꯁꯤ ꯅꯨꯡꯊꯤꯜ ꯀꯦꯝꯄꯁꯇꯒꯤ ꯊꯣꯔꯛꯇꯨꯅ CMꯒꯤ ꯕꯪꯒ꯭ꯂꯣ ꯇꯝꯅ ꯑꯋꯥꯡ ꯄꯥꯡꯅ ꯈꯣꯡꯆꯠ ꯑꯃ ꯂꯥꯛꯈꯤ꯫ ꯁꯤꯡꯖꯃꯩ ꯀꯩꯊꯦꯜ ꯌꯧꯔꯝꯗꯥꯏꯗ ꯃꯅꯤꯄꯨꯔ ꯄꯨꯂꯤꯁ ꯑꯃꯗꯤ RAFꯀꯤ ꯄꯔꯁꯅꯦꯜꯁꯤꯡꯅ MUꯒꯤ ꯃꯍꯩꯔꯣꯏꯁꯤꯡꯕꯨ ꯊꯠꯇꯨꯅ ꯃꯈꯥ ꯇꯥꯅ ꯆꯠꯍꯟꯈꯤꯗꯦ꯫ ꯃꯍꯩꯔꯣꯏꯁꯤꯡꯅ ꯂꯝꯕꯤꯗ ꯐꯝꯖꯤꯟꯗꯨꯅ ꯄ꯭ꯔꯣꯇꯦꯁ ꯃꯈꯥ ꯆꯠꯊꯕꯒ ꯂꯣꯏꯅꯅ ꯁ꯭ꯂꯣꯒꯥꯟ ꯀꯌꯥ ꯂꯥꯎꯈꯤ꯫ We want justice, ꯀꯨꯀꯤ ꯌꯥꯅꯤꯡꯗꯦ, go back RAF ꯍꯥꯏꯕꯅꯆꯤꯡꯕ ꯈꯣꯜꯂꯥꯎ ꯀꯌꯥ ꯂꯥꯎꯈꯤ꯫ ꯑꯁꯨꯝꯅ ꯃꯇꯝ ꯀꯨꯏꯅ ꯂꯝꯕꯤ ꯆꯠꯊꯣꯛ ꯆꯠꯁꯤꯟ ꯇꯧꯕ ꯊꯤꯡꯗꯨꯅ ꯂꯩꯔꯛꯄꯗꯒꯤ ꯄꯨꯂꯤꯁꯅ ꯃꯈꯣꯏꯕꯨ ꯍꯟꯈꯤꯅꯕ ꯍꯥꯏꯕꯗ ꯌꯥꯗꯕꯗꯒꯤ ꯆꯔꯒ ꯁꯦꯜ ꯔꯥꯎꯟ ꯀꯌꯥ ꯀꯥꯞꯇꯨꯅ ꯇꯥꯟꯈꯥꯏꯈꯤ꯫ RAFꯀꯤ ꯄꯔꯁꯅꯦꯜꯁꯤꯡꯅ ꯆꯔꯒ ꯁꯦꯜ ꯃꯍꯩꯔꯣꯏꯁꯤꯡꯗ ꯆꯨꯝꯗ꯭ꯔꯤꯡ ꯀꯥꯞꯁꯤꯟꯕꯗꯒꯤ ꯃꯍꯩꯔꯣꯏ ꯀꯌꯥ ꯑꯁꯣꯛ ꯑꯄꯟ ꯅꯪꯈꯤ, ꯑꯁꯣꯛꯄꯁꯤꯡ ꯍꯣꯁꯄꯤꯇꯥꯜꯗ ꯄꯨꯈꯠꯈ꯭ꯔꯦ ꯍꯥꯏꯔꯤ꯫